Tomnao, school halaba. Halay ni. Kana nga mino. Nang halak pa nga ramini. Kay lerge. Nangge school pungkitabadagi aigi wakhalse adum sarang na leire. Kaingina khangdeda. Nangbu adum uningdena le. Adu organa akhoi school da mingdo chalodana. Punna taminana ba. Aigi makto khara suanbaduda sanba yaraktre. Adu organa kanna honaro mathangda chanaba. Hotnaningbaga amta phawdreda. Jaslaw asaiba koiruje. Kai da koi jaino. Ai school dress ga chaksu chadri. Kadaga khalo. Sakdu jain pijadoini. Lerang bia nungai roida. Nongma phajana chase. Kadaga khalo he. Lao. Lao ba. Lao. Lao ba. Tomnao. Nugidi ngasaina class lawyer daine. House fo kadawriba. Nangai mini. Hamina jlo. Nangdi auto chakrani. Aidi nakpanina sorle horani. Adu orju asabodi chemina ba yakino. Ya ye dubudi. Ai sanang chapmina ba se. Wakhal ga se. Nungai thoe. Adu no bu wakhal manaba masen puli natro. Hoi ba. Ado. Nahan kaidi semana ngaramde. Nasi ngarami sibu kaya kali nova. Bena. Aije itanda chatpa ki wam phore. Kedora gaise. Ekoi hana taminarambi lerangbido. Lerangbi ne kedora gaise. Hayo ba. Mado ai kule salakpa khudingi adung ngai lermi. Madi kai nangari ba. Khongde. Ai maja haina damna loire ado hengai di class loire gane ibani hanminarje nang nana loire zo aibu ngai muko hoine ai budi ngairamgi ado mana mu auto parking na ngairamadi adugi di aina udana ba lolage mane ngai mija asi matek sidane Tomnao school halaba ai na ngairamini Saslao. Benao. Nang oire. Ai ne kana malurage. Oh, ai di heto pa malure. Tomnao se ai ga hanna pani. Pukhi biaro. Kariba. Nang naga dawam deba. Ai kusine. Tomnao, kakhalo. Jatse bane. Lerang bia ai dum okto da lage nang chalamo Ai di nang pudana chaloi. Kakhalo bane. Se kakhalo. Mina otola age haraga dhamai no tam kali de kai gino. Pok khodi kai saruk to amti yauktraba. He nupi namai thajilo nang. Nang na thaukai lege. Thajilo ne. Nana mai thajilo. Masi. hai Asmana. yare mi bo to kai doge Kai gi abano. Pumna makse nang na pa thok ta beni khanga ba. ai ju kai haidu no khangje da Phai. Masi dine. Ai chatlage. Ai na ka dorge ngo banang. Bena kamai tawduino ai di pakhat pana loire me Nayum ning lam thilo haibra. Nang na sa in pa thok chse kai gino ba. nupa thok ta ba nati me binaw nang bo nupa kan pi kamai khana duino nupa dum lan ta ba adui khalaga ne ainu khana dri do ai su tumi lebi nati dana chapang moi tal hai didi Tomnao nang se samain pa thok amoi se ai hana khalude. Pamo kreda. Lai nang se lupa ni po me wani. Na thawa na ngjendi. Nupi den chole. adu man di hainu da bena ai su mata matam cha da bagi nupa thok to wani matung de dina kai to giyo His nana ka dogam diba. Matung na nang se. Mina dum phabi khrani. Dum legrani. ngai khoda bena adu gi bodu yam lai ba du bo ai sana yadi ko khum mo loire kino Khumni nang yam khumni ba. Tachilo.
ꯇꯣꯝꯅꯥꯎ ꯀꯥꯏ ꯊꯤꯟꯒꯤꯗꯣꯏꯅꯣ ꯑꯩ ꯌꯨꯝꯗ ꯀꯩꯅꯣꯝ ꯀꯥꯎꯔꯝꯃꯦ ꯑꯝꯇ ꯂꯧꯔꯨꯒꯦ ꯉꯥꯏꯈꯨꯋꯣ ꯀꯩ ꯀꯥꯎꯔꯝꯃꯤꯅꯣ ꯑꯩꯒꯤ ꯄꯔꯁꯇꯣ ꯀꯥꯎꯔꯝꯃꯦ ꯑꯝꯇ ꯂꯧꯔꯨꯒꯦꯕ ꯉꯥꯏꯈꯣ ꯍꯥꯏꯕꯅꯤ ꯀꯩꯒꯤ ꯄꯔꯁꯅꯣ ꯑꯩ ꯂꯩꯁꯤꯗꯤ ꯅꯪꯅ ꯂꯩꯅꯤꯡꯕ ꯃꯈꯩ ꯑꯩꯅ ꯂꯩꯔꯗꯤ ꯌꯥꯔꯕ ꯅꯠꯇ꯭ꯔꯣ ꯀꯥꯏ ꯆꯠꯀꯦ ꯊꯣꯛꯂꯛꯏꯅꯣ ꯀꯣꯂꯦꯖ ꯂꯥꯛꯇ꯭ꯔꯤꯅ ꯀꯩꯒꯤ ꯅꯪ ꯀꯣꯂꯦꯖꯀ ꯂꯣꯏ ꯆꯠꯂꯨꯔꯕ꯭ꯔꯣ ꯆꯠꯂꯨꯔꯦꯅ ꯃꯌꯥꯝ ꯍꯟꯅꯔꯛꯄꯗꯨꯗ ꯅꯪ ꯌꯥꯎꯔꯛꯇꯕꯗꯨꯗ ꯀꯩꯗꯧꯕ ꯌꯥꯎꯔꯒꯦꯅ ꯍꯪꯕ ꯆꯪꯉꯛꯏꯅꯤ ꯑꯁ ꯑꯁꯀ ꯉꯥꯏꯈꯣ ꯀꯥꯏ ꯆꯠꯀꯦꯅ ꯍꯪꯕꯗꯤ ꯈꯨꯝꯗꯦ ꯂꯥꯏꯔꯤꯛ ꯑꯝꯇ ꯂꯩꯔꯨꯒꯦꯅ ꯇꯧꯕꯅꯤ ꯑꯗꯨꯏꯗꯤ ꯆꯠꯁꯤ ꯂꯥꯛꯑꯣ ꯂꯩꯔꯨꯔꯁꯦ ꯌꯥꯅꯤꯌꯦ ꯂꯥꯞꯇꯦ ꯑꯩ ꯈꯣꯡ ꯑꯗꯨꯝ ꯆꯠꯂꯒꯦ ꯑꯁ ꯂꯥꯞꯇꯕꯗꯨꯅꯦ ꯑꯩꯒ ꯆꯠꯃꯤꯟꯅꯁꯦ ꯍꯥꯏꯁꯦ ꯂꯥꯛꯑꯣꯁꯦ ꯑꯁ ꯂꯥꯛꯑꯣ ꯃꯤ ꯂꯥꯛꯑꯣ ꯆꯠꯁꯤ ꯂꯥꯛꯑꯣ ꯃꯤ ꯂꯥꯛꯑꯣ ꯆꯠꯁꯤ ꯂꯥꯛꯑꯣ ꯀꯥꯏꯗꯅꯣ ꯂꯩꯔꯥꯡꯕꯤ ꯅꯪꯅ ꯊꯧꯖꯤꯜꯂꯤꯁꯤꯕꯣ ꯀꯨꯝꯗ ꯀꯨꯝꯃꯣ ꯀꯨꯝꯃꯣ ꯁꯨꯃꯥꯏꯅ ꯇꯧꯕꯁꯦ ꯑꯩꯗꯤ ꯀꯌꯥ ꯍꯩꯅꯗꯦꯀꯣ ꯅꯪꯅ ꯍꯩꯅꯗꯕ ꯉꯥꯛꯇꯅꯤ ꯑꯩꯅ ꯇꯧꯗꯣꯏꯁꯦ ꯆꯪꯉꯁꯤ ꯂꯥꯛꯑꯣ ꯑꯩ ꯁꯤꯗ ꯑꯗꯨꯝ ꯂꯩꯔꯝꯒꯦ ꯆꯪꯉꯁꯤ ꯂꯥꯛꯑꯣ ꯂꯥꯛꯑꯣ ꯍꯥꯏꯕ ꯂꯥꯛꯑꯣ ꯏꯅꯝꯃ ꯑꯩꯈꯣꯏ ꯂꯥꯛꯑꯦ ꯅꯣꯏ ꯂꯥꯛꯑꯕꯣ ꯆꯪꯉꯣ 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 ꯀꯥꯗ ꯐꯝꯃꯝꯃꯣ ꯑꯩ ꯆꯥ ꯂꯣꯜꯂꯛꯑꯒꯦ ꯆꯪꯉꯣ ꯂꯥꯛꯑꯣ ꯆꯪꯉꯣ ꯂꯥꯛꯑꯣ ꯆꯪꯉꯣ ꯂꯥꯛꯑꯣ ꯐꯝ ꯆꯪꯉꯣ ꯑꯩ ꯐꯝꯒꯦ ꯑꯗꯨꯝ ꯐꯝꯃꯣ ꯁꯦ ꯆꯥ ꯊꯛꯁꯤ ꯍꯣꯏ ꯁꯦ ꯆꯥ ꯊꯛꯁꯦ ꯑꯩ ꯆꯥ ꯊꯛꯇꯦ ꯑꯦ ꯗꯥꯏꯕꯦꯇꯤꯁ ꯅꯥꯔꯕꯣ ꯅꯥꯗꯦ ꯑꯗꯨꯗꯤ ꯀꯩꯒꯤ ꯊꯛꯇ꯭ꯔꯤꯕ ꯑꯩ ꯆꯥꯁꯤ ꯀꯌꯥ ꯍꯩꯅꯗꯦ ꯍꯧꯖꯤꯛ ꯃꯇꯝꯗ ꯆꯥ ꯊꯛꯇꯕ ꯍꯥꯏꯁꯦ ꯅꯪꯅ ꯑꯍꯥꯟꯕ ꯑꯣꯏꯔꯝꯅꯤ ꯅꯪꯅ ꯊꯛꯅꯤꯡꯗ꯭ꯔꯕꯅꯤ나 ꯑꯩ ꯊꯛꯑꯒꯦꯀꯣ ꯂꯩꯔꯥꯡꯕꯤ ꯑꯩꯈꯣꯏ ꯁꯤꯗ ꯂꯥꯛꯏꯁꯦ ꯀꯩꯒꯤꯅꯣ ꯋꯥꯔꯤ ꯈꯔ ꯁꯨꯝ ꯁꯥꯖꯦꯅ ꯂꯥꯛꯄꯅꯦ ꯌꯥꯝ ꯄꯥꯈꯠꯂꯕꯣ ꯏꯃꯥꯅ ꯍꯧꯖꯤꯛ ꯐꯥꯎꯕ ꯍꯜꯂꯛꯇꯦꯅ ꯉꯥꯏꯔꯝꯃꯅꯤꯌꯦ ꯑꯁ ꯅꯣꯏ ꯃꯥꯁꯤꯁꯨ ꯃꯆꯥ ꯅꯤꯡꯈ꯭ꯔ ꯄꯣꯠꯅꯤ ꯃꯆꯥꯅꯨꯄꯥ ꯄꯥꯈꯪ ꯐꯥꯔꯕꯅꯦꯁꯦ ꯀꯥꯎꯔꯕ ꯈꯪꯗꯦ ꯃꯤ ꯑꯗꯣ ꯑꯇꯩ ꯂꯥꯏꯔꯤ ꯕꯦꯅꯥꯎꯒ ꯅꯪꯒꯁꯦ ꯀꯣꯏꯅꯕ꯭ꯔꯥ ꯀꯣꯏꯅꯗꯦꯗ ꯑꯩ ꯀꯅꯥꯝꯇ ꯀꯣꯏꯅꯗꯦ ꯑꯣ ꯑꯗꯨꯏꯗꯤ ꯐꯩ ꯑꯗꯨꯒ ꯀꯔꯤꯒꯤꯅꯣ ꯃꯥꯅ ꯏꯕꯥꯅꯤ ꯋꯥꯔꯤ ꯁꯥꯟꯅꯕꯗ ꯑꯗꯨꯛ ꯌꯥꯝ ꯈꯝꯕꯜꯂꯤꯗꯨꯅ ꯃꯥꯅꯗꯤ ꯑꯩꯁꯦ ꯌꯥꯝ ꯅꯨꯡꯁꯤꯖꯕꯅꯤ ꯀꯔꯤꯌꯥ ꯅꯨꯡꯁꯤꯖꯕ ꯑꯩꯅ ꯅꯪ ꯅꯨꯡꯁꯤꯕꯗꯒꯤ ꯃꯥꯅ ꯅꯪ ꯅꯨꯡꯁꯤꯕꯅ ꯍꯦꯜꯂꯝꯒꯗ꯭ꯔꯣ ꯐꯔꯦꯅꯦ ꯅꯪꯗꯤ ꯀꯅꯥ ꯅꯨꯡꯁꯤ ꯑꯩ ꯅꯨꯡꯁꯤꯕ꯭ꯔꯥ ꯃꯥ ꯅꯨꯡꯁꯤꯕ꯭ꯔꯥ ꯑꯗꯨꯗꯤ ꯈꯪꯗꯦꯗ ꯑꯩꯗꯤ ꯏꯆꯝ ꯆꯝꯅ ꯅꯣꯏ ꯂꯣꯏ ꯅꯨꯡꯁꯤ ꯑꯩꯈꯣꯏ ꯃꯌꯥꯝ ꯄꯨꯟꯅ ꯅꯨꯡꯁꯤꯕꯗꯤ ꯌꯥꯔꯣꯏꯌꯦ ꯅꯨꯡꯁꯤꯕ ꯍꯥꯏꯕꯁꯦ ꯑꯃꯈꯛ ꯑꯣꯏꯗꯣꯏꯅꯤ ꯐꯔꯦꯅꯦ ꯅꯪꯅꯁꯨ ꯑꯩ ꯅꯨꯡꯁꯤꯔꯕꯅꯤꯅ ꯉꯁꯤꯗꯤ 이반이 ꯆꯦꯜꯂꯗꯣꯏꯅꯤ ꯀꯩꯅꯣ ꯂꯩꯔꯝꯃꯤ ꯅꯪ ꯍꯥꯏꯗꯨꯕꯣ ꯆꯦꯟꯕ ꯀꯥꯏꯅ ꯑꯩ ꯍꯧꯖꯤꯛ ꯃꯇꯝ ꯆꯥꯗꯦꯀꯣ ꯊꯕꯛꯀ ꯇꯧꯔꯒ ꯁꯦꯜ ꯌꯥꯝ ꯇꯥꯟꯗꯣꯛ ꯋꯥꯠꯂꯤ
ꯑꯩ ꯅꯨꯄꯤꯒ ꯊꯥꯛ ꯉꯝꯈꯤꯔꯣꯏ ꯍꯣꯅꯦ ꯀꯅꯥꯅꯁꯨ ꯅꯪꯉꯣꯟꯗ ꯅꯨꯄꯤ ꯊꯛꯑꯣ ꯍꯥꯏꯔꯣꯏꯌꯦ ꯑꯩꯈꯣꯏ ꯄꯥꯕꯨꯡꯒꯤ ꯂꯟ ꯊꯨꯝ ꯃꯌꯥꯝꯗꯣ ꯆꯥꯔꯣꯟ ꯁꯨꯔꯣꯟ ꯀꯥꯏ ꯆꯥꯔꯁꯨ ꯂꯣꯏꯕ ꯁꯨꯡꯉꯥꯏ ꯅꯥꯏꯔꯔꯣꯏ ꯂꯩꯔꯥꯡꯕꯤ ꯆꯠꯁꯦ ꯑꯁꯣꯏ ꯉꯥꯡꯅꯨ ꯊꯦꯡꯉꯦꯕ ꯀꯩꯅꯣ ꯇꯝꯅꯥꯎ 이반이 ngasi ꯆꯦꯜꯂꯕꯅꯦ ꯀꯔꯟ ꯇꯥꯅꯨꯀꯣ ꯂꯩꯔꯥꯡꯕꯤ ꯉꯁꯤꯅꯦ ꯑꯩꯈꯣꯏ ꯏꯃꯥꯅꯤ ꯍꯜꯂꯣ ꯏꯃꯥ ꯏꯕꯨꯡꯉꯣ ꯅꯪꯕꯨ ꯉꯁꯥꯏꯗꯩ ꯆꯠꯈ꯭ꯔꯒ ꯍꯧꯖꯤꯛꯄꯨ ꯍꯜꯂꯛꯇ꯭ꯔꯤꯁꯤꯕꯨ ꯀꯗꯥꯏ ꯂꯩꯒꯦ ꯅꯪꯕꯣ ꯌꯥꯝ ꯊꯨꯅ ꯂꯥꯛꯅꯕ ꯇꯧꯀꯣ ꯑꯩꯁꯦ ꯀꯥꯏꯗ ꯂꯩꯅꯣ ꯈꯪꯗ꯭ꯔꯦ ꯏꯃꯥ ꯀꯩꯅꯣꯅꯦ ꯍꯥꯏꯁꯤꯕꯣ ꯂꯩꯔꯥꯡꯕꯤꯅ ꯃꯥꯒꯤ ꯊꯕꯛ ꯑꯃ ꯆꯠꯁꯦꯅ ꯍꯥꯏ ꯀꯅꯥꯒꯤ ꯂꯥꯏꯔꯦꯝꯕꯤꯅꯣꯅꯦꯍꯦ ꯃꯇꯝꯅꯒ ꯃꯇꯝ ꯐꯠꯇꯕꯅꯦ ꯌꯥꯝ ꯊꯨꯅ ꯍꯜꯂꯛꯅꯕ ꯇꯧꯀꯣ ꯅꯪ ꯍꯣꯏ ꯏꯃꯥ ꯑꯩꯗꯤ ꯉꯁꯥꯏꯅ ꯍꯜꯂꯁꯦ ꯍꯥꯏꯕꯅꯦ ꯃꯥꯅ ꯁꯨꯝ ꯌꯥꯗꯕꯤ ꯂꯩꯔꯤꯅꯦ ꯑꯄꯪ ꯀꯅꯥꯒꯤ ꯂꯥꯏꯔꯦꯝꯕꯤꯅꯣ ꯅꯪꯒ ꯂꯩꯃꯤꯟꯅꯩꯗꯨꯕꯣ ꯌꯥꯝ ꯊꯨꯅ ꯂꯥꯛꯅꯕ ꯇꯧꯀꯣ ꯍꯦ ꯑꯄꯪ ꯅꯣꯏ ꯃꯥꯅ ꯅꯪꯉꯣꯟꯗ ꯑꯄꯪ ꯍꯥꯏꯗꯣ ꯆꯞꯂꯦꯛ ꯆꯥꯕꯅꯦ ꯏꯁ ꯑꯩꯗꯤ ꯉꯁꯥꯏꯅ ꯍꯜꯂꯁꯦ ꯍꯥꯏꯕꯅꯤ ꯀꯥꯏꯅ ꯅꯪ ꯖꯦꯜ ꯂꯩꯅꯤꯡꯕ꯭ꯔꯥ ꯖꯦꯜ ꯌꯧꯅꯤꯡꯕ꯭ꯔꯕ ꯅꯪ ꯀꯩꯅꯣ ꯂꯩꯔꯥꯡꯕꯤ 이씨, ngangai di phone pai di kaina. ꯄꯥꯏꯗꯤꯌꯦ ꯁꯤꯁꯨ ꯑꯩꯈꯣꯏ ꯆꯤꯆꯦꯒꯤ ꯐꯣꯟꯅꯦ ꯑꯩꯅ ꯆꯠꯊꯣꯛꯄꯗ ꯍꯦꯛ ꯄꯥꯏꯍꯟꯕꯅꯦ Ado nangi zu phone lam laibirage. ꯂꯩꯗ꯭ꯔꯁꯨ ꯌꯥꯔꯦ ꯆꯠꯁꯤꯔꯣ ꯂꯩꯔꯥꯡꯕꯤ Tamnaw. Ngasi ai sarakani ko. Noi ma da phone to. ꯑꯦ ꯑꯩꯈꯣই ꯃꯥꯗ ꯀꯩ ꯍꯥꯏꯗꯣꯏꯕ Nupi jel hayo. ꯑꯩ ꯑꯗꯨꯗꯤ ꯉꯝꯃꯣꯏꯀꯣ ꯏꯃꯥꯅ ꯁꯣꯏꯗꯅ ꯋꯥ ꯊꯣꯛꯄ ꯇꯥꯔꯦ Wa thokera u thokera. Aina tawdi to. Natradi nang jail so yawani. ꯑꯩ ꯀꯩꯗꯧꯕꯒꯤ ꯖꯦꯜꯗꯨꯅꯣ ꯂꯩꯔꯥꯡꯕꯤ ꯑꯩꯒꯤ ꯀꯔꯤ ꯏꯔꯥꯡꯅꯣ ꯂꯩꯔꯥꯡꯕꯤ ꯄ꯭ꯂꯤꯖ ꯍꯜꯂꯁꯦꯕ ꯃꯝꯖꯜꯂꯛꯑꯦ Mambaduni aina ngairije. Yum yawbadadi umamamani. Umamama kanda ai yumda kamai hanjandoino ba. Kande se ima da phone tok semta. She phone to wo. Amda to. ꯑꯩꯅ ꯀꯩꯅꯣ ꯑꯩꯈꯣꯏ ꯃꯥꯗ ꯍꯥꯏꯗꯣꯏꯁꯦ He apang nupi jel hayo habani ne. ꯏꯃꯥ ꯑꯩ ꯅꯨꯄꯤ ꯆꯦꯜꯂꯦ ꯍꯥ ꯀꯩꯅꯣꯅꯦ ꯅꯨꯄꯤ ꯆꯦꯜꯂꯦ ꯍꯥꯏ ꯑꯗꯨꯒ ꯌꯥꯔꯣꯏꯀꯣ Asengbani ima. ꯍꯥꯏ Mana ikaidana ngasaigai lolini. ꯅꯣꯏ ꯑꯗꯨ ꯌꯥꯗꯦꯀꯣ Hayeng haidokpado ima ngantan chathanbiro. ꯑꯗꯨꯒꯤ ꯃꯇꯝ ꯋꯥꯠꯂꯤꯀꯣ ꯅꯣꯏ Aikhoi hoji hotel da leire. Hayeng ganna lawba lakbiyu ko ima. Thammage ima. Si haibajibu kaidoge. Phone ja switch off thamjangro. ꯀꯩꯒꯤ ꯁ꯭ꯋꯤꯆ ꯑꯣꯐ ꯊꯝꯖꯜꯂꯤꯅꯣ ꯏꯃꯥꯅ ꯁꯣꯏꯗꯅ ꯄꯥꯈꯠꯂꯅꯤ Pakhaloe. Apangjidi. Machana nupi chenbadabu kaidobai pakhattoino. Ngaktang phamamuko. Ai chai singam ta silugige. Aikhoi ni mayumni kem khalunuko. ꯑꯩꯅ ꯍꯥꯏꯁꯤꯅꯦ ꯑꯩ ꯃꯥꯒ ꯂꯨꯍꯣꯡꯕ ꯁꯨꯡꯉꯝ ꯉꯝꯃꯣꯏ Tumnaw, madi nupi ni. Hꯧꯖꯤꯛꯀꯤ matamda nupida ngamdaba karisu leite. ꯑꯗꯨ ꯑꯣꯏꯔꯁꯨ ꯃꯥꯅ ꯇꯧꯔꯤ ꯃꯑꯣꯡꯗꯣ ꯑꯩ ꯁꯨꯛꯌꯥ ꯌꯥꯅꯤꯡꯗꯦ ꯑꯩꯕꯨ ꯅꯝꯗꯅ ꯐꯥꯕꯤꯕꯅꯦ ꯑꯗꯨꯕꯨ ꯍꯧꯖꯤꯛꯇꯤ ꯃꯗꯨꯒꯤ matamda ꯍꯧꯈ꯭ꯔꯦ. ꯑꯍꯜ ꯑꯃꯅ ꯅꯣꯏꯅꯤꯒꯤ ꯂꯨꯍꯣꯡꯕꯒꯤ ꯃꯇꯝ ꯂꯦꯞꯄꯕ ꯃꯇꯝꯁꯤꯗ ꯅꯪꯕꯨ ꯃꯥꯅ ꯐꯥꯕꯤꯕꯅꯦ ꯍꯥꯏꯔꯒ ꯀꯩꯗꯧꯔꯨꯗꯣꯏꯅꯣ? ꯍꯧꯖꯤꯛꯇꯤ ꯅꯪꯒꯤ ꯂꯨꯍꯣꯡꯉꯒ ꯅꯨꯡꯉꯥꯏ ꯌꯥꯏꯐꯅ ꯄꯥꯟꯅꯕ ꯍꯣꯠꯅꯔꯣ. ꯑꯩ ꯑꯗꯨꯗ ꯈꯪꯗꯦ ꯑꯩ ꯃꯥꯗꯤ ꯁꯨꯡꯉꯝ ꯉꯝꯔꯣꯏ ꯑꯩ ꯃꯥꯒ ꯂꯨꯍꯣꯡꯕ ꯁꯨꯡꯉꯝ ꯉꯝꯃꯣꯏ Kaigi ngamoidoiba. Ibani chelidubu phagiro. Luhongdaba sunga yaro. ꯂꯩꯔꯥꯡꯕꯤ ꯑꯩ ꯉꯁꯤꯗꯤ ꯅꯨꯄꯥ ꯊꯣꯛꯂꯕꯅꯤ ꯏꯁꯥꯅ ꯁꯨꯡꯌꯥ ꯌꯥꯖꯗꯕ ꯑꯩꯕꯨ ꯅꯪꯅ ꯅꯝꯗꯅ ꯐꯥꯕꯤꯔꯒ ꯍꯥꯏꯌꯣ ꯑꯩꯁꯦ ꯅꯪꯅ ꯀꯩ ꯑꯣꯏꯔꯛꯎꯒꯦ Tumnaw. Mado. Aina nangbu thamoi senga nungsirubagine. Nangbu
ꯑꯩꯇꯒꯤ ꯑꯣꯏꯅꯤꯡꯉꯨꯕꯒꯤꯅꯦ ꯌꯥꯔꯦ ꯅꯨꯡꯁꯤꯕꯁꯤꯕꯨ ꯐꯥꯒꯤꯔꯣ ꯅꯪꯅ ꯅꯨꯡꯁꯤ ꯍꯥꯏꯔꯒ ꯑꯩꯅ ꯍꯦꯛꯇ ꯌꯥꯒꯗ꯭ꯔꯣ ꯑꯩꯗꯤ ꯅꯪꯁꯦ ꯑꯗꯨ ꯌꯥꯝ ꯇꯧ ꯉꯝꯂꯝꯅꯤ ꯈꯪꯂꯨꯗꯕꯅꯦ ꯄꯨꯟꯁꯤ ꯆꯨꯞꯄ ꯂꯩꯃꯤꯟꯅꯒꯗꯕ ꯅꯨꯄꯥ ꯅꯨꯄꯤꯗꯨꯅ ꯊꯃꯣꯏ ꯃꯁꯛ ꯈꯪꯗꯅ ꯂꯩꯃꯤꯟꯅꯕꯗꯒꯤ ꯄꯨꯟꯁꯤ ꯀꯥꯡꯀꯣꯡ ꯆꯥꯏꯕ ꯃꯌꯥꯝ ꯌꯥꯎꯔꯤꯕꯁꯦ ꯅꯪꯅ ꯀꯔꯤꯝꯇ ꯈꯟꯗ꯭ꯔꯤꯕ ꯀꯔꯤꯒꯤꯅꯣ ꯑꯩꯗꯤ ꯅꯪꯕꯨ ꯅꯨꯡꯁꯤꯗꯦ ꯑꯩꯅ ꯅꯨꯡꯁꯤꯕꯗꯤ ꯕꯦꯅꯥꯎꯅꯦ ꯇꯣꯝꯅꯥꯎ ꯑꯩꯕꯨ ꯂꯥꯟꯅ ꯈꯟꯒꯅꯨꯀꯣ ꯑꯩꯅ ꯅꯪꯒꯤ ꯊꯃꯣꯏ ꯃꯁꯛ ꯈꯪꯉꯨꯗꯕꯅ ꯅꯪꯉꯣꯟꯗ ꯅꯝꯗꯅ ꯂꯩꯁꯟꯒꯦ ꯈꯜꯂꯨꯔꯦ ꯃꯗꯨ ꯄꯨꯝꯅꯃꯛ ꯈꯟꯊꯔꯨꯗꯕ ꯑꯩꯒꯤ ꯏꯔꯥꯜ ꯑꯣꯏꯔꯝꯃꯦ ꯍꯧꯖꯤꯛꯇꯤ ꯅꯪꯅ ꯅꯨꯡꯁꯤꯖꯕ ꯕꯦꯅꯥꯎꯒ ꯅꯨꯡꯉꯥꯏ ꯌꯥꯏꯐꯅ ꯄꯥꯜꯂꯨꯀꯣ ꯂꯩꯔꯥꯡꯕꯤ ꯉꯥꯏꯈꯨꯑꯣ ꯆꯠꯆꯈ꯭ꯔꯁꯅꯨ ꯃꯁꯤ ꯄꯨꯝꯅꯃꯛ ꯃꯥꯅ ꯇꯧꯖꯔꯤꯕꯗꯨꯒꯤ ꯃꯔꯥꯜꯅꯤ ꯇꯣꯝꯅꯥꯎ ꯑꯩꯕꯨ ꯊꯃꯣꯏ ꯁꯦꯡꯅ ꯅꯨꯡꯁꯤꯕ꯭ꯔꯥ ꯅꯨꯡꯁꯤꯌꯦ ꯏꯀꯥꯏꯕꯅ ꯍꯦꯟꯃꯟꯈꯤꯕꯅ ꯅꯣꯡꯃꯇꯁꯨ ꯅꯪꯉꯣꯟꯗ ꯊꯃꯣꯏꯒꯤ ꯑꯁꯦꯡꯕ ꯅꯨꯡꯁꯤꯕꯁꯦ ꯅꯪꯉꯣꯟꯗ ꯐꯣꯡꯗꯣꯛꯄ ꯉꯝꯈꯤꯗꯕꯅꯤ ꯑꯩꯅꯁꯨ ꯅꯪꯕꯨ ꯊꯃꯣꯏ ꯁꯦꯡꯅ ꯅꯨꯡꯁꯤ ꯍꯥꯏꯕꯁꯦ ꯅꯪ ꯈꯪꯈꯤꯗꯕ꯭ꯔꯥ ꯈꯪꯉꯦ ꯑꯗꯨꯅꯕꯨ ꯉꯁꯤꯁꯨ ꯑꯩꯒꯤ ꯆꯤꯔꯕ ꯃꯇꯝꯁꯤꯗ ꯅꯃꯥꯡꯗ ꯂꯦꯞꯂꯤꯁꯤꯗꯤ ꯇꯣꯝꯅꯥꯎ